ꯅꯥꯒꯥꯂꯦꯟꯒꯤ ꯇ꯭ꯔꯥꯏꯕꯦꯜ ꯍꯣꯍꯣꯒꯤ ꯂꯨꯞ 15ꯅ ꯃꯇꯝ ꯁꯥꯡꯅ ꯄꯟꯗꯨꯅ ꯂꯩꯔꯛꯂꯕ ꯏꯟꯗꯣ ꯅꯥꯒꯥ ꯏꯁꯨ ꯑꯁꯤꯒꯤ ꯑꯔꯣꯏꯕ ꯁꯣꯂꯨꯁꯟ ꯑꯃ ꯁ꯭ꯇꯦꯠ ꯑꯦꯁꯦꯝꯕ꯭ꯂꯤ ꯏꯂꯦꯛꯁꯟ ꯃꯃꯥꯡꯗ ꯄꯨꯊꯣꯛꯇꯨꯅ ꯂꯣꯏꯁꯤꯟꯅꯕ ꯑꯃꯨꯛ ꯍꯟꯅ ꯇꯛꯁꯤꯟꯈ꯭ꯔꯦ꯫ ꯏꯁꯨ ꯑꯁꯤ ꯃꯇꯝ ꯍꯦꯜꯂꯕꯅꯤ ꯍꯥꯏꯅ ꯄꯜꯂꯗꯨꯅ ꯇ꯭ꯔꯥꯏꯕꯦꯜ ꯕꯣꯗꯤꯁ ꯍꯣꯍꯣꯒꯤ ꯃꯦꯗꯤꯌꯥ ꯕ꯭ꯌꯨꯔꯣꯅ ꯊꯥꯗꯣꯔꯛꯄ ꯆꯦꯔꯣꯜ ꯑꯃꯗ ꯆꯝꯖꯔꯕ ꯅꯥꯒꯥꯁꯤꯡꯕꯨ ꯁꯦꯟꯇꯔꯅ ꯑꯃꯨꯛ ꯍꯟꯅ ꯅꯝꯊꯥꯛ ꯇꯧꯕꯤꯔꯅꯨ ꯍꯥꯏꯔꯤ꯫ 2018ꯒꯤ ꯑꯦꯁꯦꯝꯕ꯭ꯂꯤ ꯄꯣꯜ ꯃꯃꯥꯡꯗꯁꯨ ꯁꯣꯂꯨꯁꯟ ꯄꯥꯝꯃꯤ, ꯏꯂꯦꯛꯁꯟ ꯄꯥꯝꯗꯦ ꯍꯥꯏꯕ ꯐꯤꯔꯦꯞ ꯂꯧꯈꯤ꯫ ꯑꯗꯨꯕꯨ BJP ꯒꯣꯚꯔꯟꯃꯦꯟꯠꯀꯤ ꯁꯥꯁꯤꯟꯅꯕ ꯋꯥꯍꯩ "ꯏꯂꯦꯛꯁꯟ ꯐꯣꯔ ꯁꯣꯂꯨꯁꯟ" ꯍꯥꯏꯕꯁꯤꯅ ꯆꯝꯖꯔꯕ ꯅꯥꯒꯥꯁꯤꯡꯕꯨ ꯍꯨꯝꯗꯨꯅ ꯄꯨꯕꯤꯈꯤ꯫ ꯃꯗꯨꯅ ꯍꯧꯖꯤꯛꯇꯤ ꯊꯥꯖꯗꯕꯒꯤ ꯃꯔꯝ ꯑꯃ ꯑꯣꯏꯍꯜꯂꯦ ꯍꯥꯏꯔꯤ꯫ ꯃꯤꯖꯣꯔꯥꯝꯒꯤ ꯔꯦꯚꯤꯅ꯭ꯌꯨ ꯃꯤꯅꯤꯁꯇꯔ ꯑꯃꯗꯤ ꯔꯨꯂꯤꯡ ꯃꯤꯖꯣ ꯅꯦꯁꯅꯦꯜ ꯐ꯭ꯔꯟꯠ, MNFꯀꯤ ꯑꯦꯗꯚꯥꯏꯖꯔ ꯂꯥꯟꯔꯨꯋꯥꯠꯀꯤꯃꯥꯅ ꯁ꯭ꯇꯦꯠ ꯂꯩꯉꯥꯛꯅ ꯕꯪꯒ꯭ꯂꯥꯗꯦꯁꯇꯒꯤ ꯆꯪꯂꯛꯄ ꯃꯤꯖꯣ ꯅꯠꯇ꯭ꯔꯒ ꯀꯨꯀꯤ ꯆꯤꯟ ꯔꯤꯐ꯭ꯌꯨꯖꯤꯁꯤꯡꯕꯨ ꯃꯤꯑꯣꯏꯕꯒꯤ ꯃꯤꯅꯨꯡꯁꯤ ꯌꯦꯡꯗꯨꯅ ꯃꯇꯦꯡ ꯄꯥꯡꯅꯕ ꯍꯣꯠꯅꯔꯤ ꯍꯥꯏꯅ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯆꯤꯐ ꯃꯤꯅꯤꯁꯇꯔ ꯖꯣꯔꯥꯝꯊꯥꯡꯒꯥꯅ ꯂꯨꯆꯤꯡꯕ MNF government ꯑꯁꯤꯅ ꯃꯤꯖꯣꯔꯥꯝꯗ ꯆꯪꯖꯐꯝ ꯂꯧꯅꯕ ꯍꯣꯠꯅꯔꯤꯕ ꯃꯤꯖꯣꯁꯤꯡꯒꯤ ꯑꯋꯥꯕ ꯑꯁꯤ ꯃꯤꯔꯥꯏꯕ ꯉꯝꯂꯣꯏ ꯑꯃꯗꯤ ꯂꯩꯉꯥꯛ ꯑꯁꯤꯅ ꯃꯤꯖꯣ ꯀꯣꯗ ꯑꯣꯐ ꯏꯊꯤꯛꯁ ꯇꯂꯥꯎꯉꯥꯏꯅ ꯃꯈꯥ ꯇꯥꯅ ꯉꯥꯛꯇꯨꯅ ꯃꯈꯣꯏꯕꯨ ꯃꯇꯦꯡ ꯄꯥꯡꯅꯕ ꯍꯣꯠꯅꯒꯅꯤ꯫ ꯏꯝꯐꯥꯜ ꯏꯁ ꯗꯤꯁꯇ꯭ꯔꯤꯛꯀꯤ ꯈꯨꯟꯗ꯭ꯔꯥꯛꯄꯝ ACꯒꯤ ꯃꯅꯨꯡꯗ ꯂꯩꯕ ꯄꯧꯔꯥꯕꯤꯒꯤ ꯄꯥꯠ ꯂꯧꯀꯣꯟ ꯍꯥꯏꯅ ꯈꯪꯅꯕ ꯃꯐꯝ ꯑꯁꯤꯗ ꯁꯒꯣꯜ ꯑꯁꯤꯕ ꯑꯃ ꯂꯩꯔꯦ꯫ ꯔꯥꯝꯀ꯭ꯔꯤꯁꯅ ꯕ꯭ꯔꯤꯛ ꯐꯤꯜꯒꯤ ꯃꯅꯤꯡꯗ ꯉꯁꯤ ꯑꯌꯨꯛ ꯈꯨꯟꯖꯥꯁꯤꯡꯅ ꯊꯦꯡꯅꯔꯛꯄꯗꯒꯤ ꯄꯧꯔꯥꯕꯤ ꯗꯤꯕꯂꯞꯃꯦꯟꯠ ꯀꯃꯤꯇꯤꯒꯤ ꯄ꯭ꯔꯁꯤꯗꯦꯟꯠ K ꯀꯂꯥꯆꯥꯟꯅ ꯂꯨꯆꯤꯡꯕ ꯇꯤꯝ ꯑꯃ ꯆꯠꯇꯨꯅ ꯌꯦꯡꯁꯤꯜꯂꯨꯔꯦ꯫ ꯍꯤꯔꯝ ꯑꯁꯤꯒ ꯃꯔꯤ ꯂꯩꯅꯅ K Kalachand ꯁꯤꯡꯅ ꯍꯥꯏꯔꯤꯕꯗꯤ, ꯈꯨꯟꯒꯤ ꯑꯀꯣꯏꯕꯗ ꯂꯩꯔꯤꯕ ꯋꯥꯏꯔꯤ, ꯄꯧꯔꯥꯕꯤꯅꯆꯤꯡꯕꯗꯁꯨ ꯍꯨꯏꯅ ꯌꯨꯝ ꯌꯨꯝꯗ ꯁꯥ ꯑꯁꯤꯕ ꯆꯦꯜꯂꯛꯇꯨꯅ ꯂꯥꯏꯅꯥ ꯇꯤꯟꯅꯥ ꯁꯟꯗꯣꯛꯀꯗ꯭ꯔꯥ ꯍꯥꯏꯕꯒꯤ ꯃꯤꯄꯥꯏꯕ ꯂꯩ꯫ ꯉꯁꯤ ꯃꯐꯝ ꯑꯗꯨꯗ ꯍꯨꯏ ꯃꯌꯥꯝꯅ ꯑꯁꯤꯕ ꯁꯒꯣꯜꯒꯤ ꯃꯅꯥꯛꯇ ꯂꯩꯔꯝꯕ ꯊꯦꯡꯅꯈꯤ꯫ ꯁꯒꯣꯜ ꯃꯄꯨꯅ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥꯒꯤ ꯈꯨꯠꯊꯥꯡꯗ ꯊꯦꯡꯅꯕꯤꯔꯕꯒꯗꯤ ꯉꯁꯤ ꯅꯨꯡꯊꯤꯜ ꯄꯨꯡ 3 ꯐꯥꯎꯕꯗ ꯀ꯭ꯂꯦꯝ ꯇꯧꯕꯤꯌꯨ ꯍꯥꯏꯔꯛꯂꯤ꯫ PDCꯒꯤ ꯃꯦꯝꯕꯔ ꯑꯃꯁꯨꯡ ꯃꯣꯙꯨ ꯑꯦꯟ ꯁꯅꯥꯍꯟꯕꯤ ꯃꯦꯃꯣꯔꯤꯌꯦꯜ ꯇ꯭ꯔꯁ ꯄꯧꯔꯥꯕꯤꯒꯤ ꯁꯦꯀ꯭ꯔꯦꯇꯔꯤ ꯋꯥꯍꯦꯡꯕꯝ ꯖꯟꯃꯦꯟꯖꯣꯏ ꯃꯩꯇꯩꯅ ꯍꯥꯏꯕꯗ, ꯃꯅꯤꯄꯨꯔ ꯂꯩꯉꯥꯛꯅ ꯄꯣꯅꯤ ꯄ꯭ꯔꯤꯖꯥꯔꯚꯦꯁꯟ ꯑꯃꯗꯤ ꯄ꯭ꯔꯣꯇꯦꯛꯁꯟ ꯇꯧꯅꯕ ꯀꯟꯅ ꯍꯣꯠꯅꯖꯔꯤꯕꯅꯤ꯫ ꯃꯩꯍꯧꯔꯣꯜꯗꯒꯤ ꯂꯩꯔꯛꯄ ꯑꯃꯗꯤ ꯃꯅꯤꯄꯨꯔꯒꯤ ꯏꯇꯤꯍꯥꯁꯀ ꯇꯠꯅ ꯊꯥꯅꯕ ꯌꯥꯗ꯭ꯔꯕ ꯄꯤꯛꯇꯛ ꯇꯧꯕ ꯄꯣꯅꯤ ꯁꯒꯣꯜ ꯑꯁꯤ ꯃꯄꯨꯅ ꯂꯣꯏꯕ ꯌꯣꯛꯄ ꯉꯝꯗ꯭ꯔꯒꯗꯤ ꯂꯩꯉꯥꯛꯅ ꯌꯣꯛꯅꯕꯒꯤ ꯊꯧꯁꯤꯜ ꯑꯃꯁꯨ ꯂꯩꯈ꯭ꯔꯕꯅꯤ꯫ ꯐꯤꯚꯝ ꯑꯁꯤꯗ ꯑꯩꯈꯣꯏꯅ ꯁꯒꯣꯜ ꯂꯝꯖꯥꯎ ꯁꯣꯔꯣꯛꯇ ꯊꯥꯗꯣꯛꯄ ꯑꯃꯁꯨꯡ ꯅꯤꯡꯊꯤꯅ ꯃꯄꯨꯁꯤꯡꯅ ꯌꯦꯡꯁꯤꯟꯕꯤꯗꯕꯗꯒꯤ ꯆꯥꯎꯔꯕ ꯈꯨꯗꯝꯅꯤ꯫ ꯄꯧꯔꯥꯕꯤꯒꯤ ꯂꯧꯀꯣꯜꯗ ꯁꯒꯣꯜ ꯑꯁꯤꯕ ꯑꯃ ꯑꯣꯏꯅ ꯐꯪꯂꯤꯕ ꯑꯁꯤ ꯑꯩꯈꯣꯏ ꯄꯨꯝꯅꯃꯛꯅ ꯄꯣꯅꯤ ꯌꯣꯛꯈꯠꯃꯤꯟꯅꯁꯤ ꯍꯥꯏꯕ ꯑꯄꯤꯜꯁꯨ ꯇꯧꯔꯛꯂꯤ꯫ ꯈꯨꯟꯊꯅꯔꯤꯕ ꯋꯥꯔꯤ ꯑꯃꯗꯤ ꯄꯧꯔꯥꯕꯤꯁꯤꯗ ꯍꯨꯏꯅ ꯀꯩꯅ ꯆꯦꯜꯂꯛꯑꯒ ꯃꯥꯒꯤ ꯑꯁꯤꯕꯒꯤ ꯃꯆꯦꯠꯁꯤꯡ ꯊꯦꯡꯅꯔꯛꯄ, ꯑꯗꯨꯒ ꯁꯟ ꯂꯣꯏꯕ ꯆꯠꯄꯗꯒꯤ ꯀꯥꯡꯕꯨꯁꯤꯡ ꯊꯦꯡꯅꯔꯛꯄꯗꯒꯤ ꯑꯩꯈꯣꯏ ꯆꯞ ꯆꯥꯅ ꯃꯁꯤ ꯗꯤꯁꯄꯣꯖ ꯇꯧꯕ ꯃꯌꯥꯝꯗ ꯐꯣꯡꯗꯣꯛꯄꯒꯤ ꯇꯥꯟꯖꯥꯗꯨ ꯂꯩꯈꯤꯗꯕꯅꯤ꯫ ꯁꯣꯔꯣꯛ ꯃꯄꯥꯟꯃꯛ ꯑꯣꯏꯗꯕꯅꯤ꯫ ꯑꯗꯨꯕꯨ ꯄꯥꯎꯁꯤ ꯈꯪꯅꯔꯛꯄꯗꯒꯤ ꯉꯁꯤ ꯑꯩꯈꯣꯏꯒꯤ ꯇꯤꯝꯁꯤꯅ ꯏꯝꯐꯥꯜ ꯂꯩꯀꯥꯏꯗꯗꯤ ꯃ꯭ꯌꯨꯅꯤꯁꯤꯄꯥꯜ ꯀꯥꯎꯟꯁꯤꯜꯅ ꯃꯁꯤ ꯗꯤꯁꯄꯣꯖ ꯇꯧꯕꯒꯤ ꯊꯧꯔꯝ ꯑꯗꯨꯝ ꯆꯠꯊꯕꯅꯤ꯫ ꯑꯩꯈꯣꯏ ꯁ꯭ꯋꯥꯏꯗꯒꯤ ꯂꯣꯀꯦꯜ ꯕꯣꯗꯤꯁꯤ ꯍꯧꯖꯤꯛꯁꯤ ꯃꯥꯒꯤ ꯃꯇꯝ ꯂꯣꯏꯁꯤꯟꯈꯤꯕ, ꯑꯗꯨꯕꯨ ꯑꯩꯈꯣꯏꯒꯤ ꯂꯩꯀꯥꯏꯒꯤ ꯑꯣꯊꯣꯔꯤꯇꯤꯅ ꯑꯁꯤꯒꯨꯝꯕꯁꯤꯅ ꯑꯩꯈꯣꯏ ꯁꯥ ꯁꯟ ꯇꯣꯉꯥꯟ ꯇꯣꯉꯥꯟꯕ ꯑꯇꯩꯁꯤꯡꯗ ꯂꯥꯏꯅꯥ ꯇꯤꯟꯅꯥ ꯁꯟꯗꯣꯔꯛꯄ ꯌꯥꯕꯒꯤ ꯑꯀꯤꯕꯁꯨ ꯂꯩꯅꯔꯛꯄꯗꯒꯤ ꯅꯨꯡꯊꯤꯜꯒꯤ ꯄꯨꯡ 3 ꯐꯥꯎꯕꯁꯤꯗ ꯀꯅꯥꯒꯨꯝꯕ ꯃꯄꯨ ꯈꯪꯕꯤꯔꯒꯗꯤ ꯃꯗꯨ ꯀ꯭ꯂꯦꯝ ꯇꯧꯕꯤꯌꯨ꯫ ꯃꯁꯤ ꯄꯨꯡ 2 ꯐꯥꯎ ꯃꯅꯨꯡꯗ ꯀ꯭ꯂꯦꯝ ꯇꯧꯗꯕ ꯇꯥꯔꯒꯗꯤ ꯍꯥꯏꯔꯤꯕ ꯁꯥ ꯑꯁꯤ ꯑꯩꯈꯣꯏꯅ ꯃꯐꯝ ꯆꯥꯕ ꯌꯦꯡꯉꯒ ꯃꯁꯤ ꯗꯤꯁꯄꯣꯖ ꯇꯧꯕ ꯍꯥꯏꯕꯁꯤ ꯑꯩꯈꯣꯏꯒꯤ ꯋꯥꯔꯦꯞ ꯑꯣꯏꯅ ꯑꯁꯤꯒꯤ ꯌꯦꯡꯁꯤꯟꯕ ꯑꯁꯤ ꯂꯥꯛꯆꯕꯅꯤ꯫